ꯂꯥꯛꯏꯕ ꯑꯉꯥꯡ ꯁꯣꯏ ꯂꯛꯅꯒꯦ ꯌꯦꯡꯉꯨꯀꯣ꯫ ꯑꯩ ꯇꯧꯒꯦ ꯌꯦꯡꯉꯨꯀꯣ꯫ ꯑꯩ, ꯊꯧꯔꯤ ꯑꯃ ꯇꯥꯏꯅꯦ꯫ ꯆꯔꯨ ꯄꯦꯛꯀꯦ ꯇꯧꯕꯁꯦ ꯊꯧꯔꯤꯒ ꯌꯥꯎꯔꯛꯇꯕꯁꯦ꯫ ꯑꯩꯈꯣꯏ ꯃꯥ ꯍꯣꯔꯦꯟ ꯉꯥꯏꯅꯕ꯫ ꯆꯔꯨ ꯄꯦꯛꯀꯦ ꯂꯥꯛꯏꯗꯨꯕꯣ? ꯆꯔꯨꯁꯦ ꯃꯈꯣꯟ ꯊꯣꯛꯏꯅꯦꯍꯦ꯫ ꯆꯪꯁꯤꯜꯂꯛꯀꯅꯨ꯫ ꯀꯗꯥꯏꯗ ꯃꯈꯣꯟ ꯊꯣꯛꯏꯁꯤꯕꯣ? ꯑꯩ ꯎꯗꯦꯅꯦ꯫ ꯅꯨꯡꯗꯥꯡꯅꯤꯅ ꯃꯝꯕꯅꯤꯅꯀꯣ꯫ Oh, no! ꯆꯔꯨ ꯃꯔꯛꯇ ꯕꯨꯠ ꯂꯩꯔꯦ! ꯆꯔꯨ ꯃꯔꯛꯇ ꯕꯨꯠ ꯂꯩꯔꯦ! ꯆꯔꯨ ꯃꯔꯛꯇ ꯕꯨꯠ ꯂꯩꯔꯦ! ꯆꯦꯜꯂꯦ, ꯆꯦꯜꯂꯦ! ꯆꯔꯨ ꯃꯔꯛꯇ ꯕꯨꯠ ꯂꯩꯔꯦ! ꯑꯩ, ꯕꯨꯠ ꯅꯠꯇꯦꯅꯦꯍꯦ! ꯕꯨꯠ ꯅꯠꯇꯦꯅꯦ! ꯃꯤꯅꯤꯅꯦ, ꯃꯤ! ꯅꯪꯅ ꯑꯗꯨ ꯌꯥꯝ ꯆꯦꯜꯂꯤꯗꯨꯕꯨ ꯀꯩꯒꯤꯅꯣ? ꯂꯥꯛꯑꯣ! ꯁꯤꯔꯝꯅꯤꯗ꯫ ꯑꯩꯁ, ꯑꯩꯁ꯫ ꯃꯤ ꯅꯨꯡꯊꯤꯟ ꯄꯨꯡ 12 ꯇꯥꯔꯀꯥꯟꯁꯤꯗ ꯃꯤꯔ ꯂꯥꯏꯔ ꯈꯪꯗꯦ꯫ ꯑꯩ ꯍꯤꯡꯆꯥꯕ꯭ꯔꯥ ꯈꯪꯗꯦꯀꯣ, ꯃꯁꯛꯀꯗꯣ ꯎꯗꯦꯀꯣ꯫ ꯑꯥꯗꯩꯁꯦ ꯑꯩꯈꯣꯏ ꯗꯥꯅꯤꯅꯦ, ꯂꯥꯏ ꯂꯨꯞ ꯑꯝꯇ ꯇꯧꯕꯤꯌꯨꯅꯦ, ꯑꯝꯇꯕꯨ ꯆꯠꯂꯨꯈꯤꯒꯦ, ꯍꯥꯏꯔꯨꯈꯤꯒꯦ꯫ ꯗꯗꯥ, ꯗꯗꯥ, ꯑꯥꯗꯩ ꯆꯔꯨꯁꯤ ꯆꯪꯉꯨꯗꯨꯀꯣ꯫ ꯃꯁꯛ ꯈꯪꯗꯕ ꯑꯝꯇ ꯌꯦꯡꯕꯤꯔꯛꯎꯁꯦ, ꯗꯗꯥ꯫ ꯑꯩ ꯀꯤꯕꯅ ꯌꯥꯗ꯭ꯔꯦ꯫ ꯑꯥꯗꯩꯁꯦ, ꯑꯥꯗꯩꯁꯦ꯫ ꯇꯨ꯫ ꯍꯦ, ꯑꯁꯤꯗꯕꯨ ꯀꯩ ꯂꯩꯗꯣꯏꯅꯣ ꯍꯦ? ꯆꯔꯨ ꯃꯔꯛꯁꯤꯗꯕꯨ꯫ ꯑꯁ, ꯆꯔꯨꯁꯤꯗꯅꯦ ꯂꯩꯔꯝꯃꯤꯁꯦ꯫ ꯑꯩ ꯆꯔꯨ ꯄꯦꯛꯎꯒꯦꯅ ꯇꯧꯕꯁꯦ, ꯗꯗꯥ, ꯑꯝꯇ ꯌꯦꯡꯕꯤꯔꯛꯎꯁꯤ ꯂꯥꯎ꯫ ꯆꯠꯂꯣ꯫ ꯑꯣ, ꯅꯪ ꯑꯩ ꯆꯔꯨ ꯄꯦꯛꯉꯤ ꯍꯥꯏꯁꯤꯗ ꯅꯠꯇ꯭ꯔꯗꯤ ꯗꯤꯁꯇꯔꯕ ꯇꯧꯅꯤꯡꯉꯥꯏ ꯂꯩꯇꯕ꯭ꯔꯣ? ꯅꯠꯇꯦ, ꯑꯁꯦꯡꯕꯩ ꯑꯝꯇ ꯌꯦꯡꯉꯨꯁꯦ꯫ ꯑꯣ, ꯅꯪ ꯂꯩꯔꯝꯗ꯭ꯔꯗꯤ ꯀꯩꯗꯧꯅꯤ ꯅꯪ? ꯑꯩ ꯈꯨꯄꯥꯛꯅ ꯐꯨꯒꯦꯔꯥ ꯅꯥ ꯂꯩꯒꯦꯔꯥ ꯀꯩꯅꯣꯝ ꯇꯧꯋꯣ꯫ ꯑꯣ, ꯂꯥ, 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 ꯅꯪ ꯆꯠꯃꯤꯟꯅꯁꯤ ꯂꯥꯛꯑꯣ ꯅꯪ꯫ ꯅꯪ ꯀꯔꯤ ꯈꯪꯅ?